ꯃꯁꯤꯒ ꯃꯔꯤ ꯂꯩꯅꯕ ꯇꯦꯟꯇꯛꯄ ꯋꯥꯐꯝ ꯊꯝꯕꯤꯅꯅꯕ ꯅꯧꯍꯧꯅꯅ ꯅꯤꯡꯁꯤꯡꯖꯔꯤ꯫ ꯍꯥꯏꯕꯗꯤ ꯑꯩꯍꯥꯛꯁꯨ ꯑꯩꯍꯥꯛꯀꯤ ꯄꯣꯛꯐꯝꯗꯤ ꯑꯩ ꯁꯤꯕꯁꯥꯒꯔꯗ ꯄꯣꯛꯄꯅꯤ, ꯑꯗꯨꯒ ꯑꯩꯒꯤ ꯏꯄꯥ ꯏꯄꯨ ꯍꯧꯔꯛꯐꯝꯗꯤ ꯑꯩꯁꯨ ꯁꯤꯜꯆꯔꯒꯤꯅꯤ, ꯔꯣꯡꯄꯨꯔꯒꯤ ꯑꯣꯏꯕꯅꯤ, ꯂꯧꯊꯥꯏꯒꯤꯅꯤ꯫ ꯉꯁꯤ ꯌꯥꯝꯅ ꯐꯕ ꯅꯨꯃꯤꯠꯅꯤ ꯍꯥꯏꯅ ꯑꯩꯈꯣꯏ ꯂꯧꯕ ꯌꯥꯏ꯫ ꯑꯗꯨꯕꯨ ꯃꯇꯝ ꯀꯤꯁꯜꯂꯕ ꯇꯥꯟꯖꯥ ꯑꯁꯤꯗ ꯁꯤꯒꯨꯝꯕ ꯈꯨꯗꯣꯡꯆꯥꯕ ꯑꯩꯈꯣꯏꯅ ꯁꯨꯃꯥꯏꯅ ꯐꯝꯕꯒꯤ ꯈꯨꯗꯣꯡꯆꯥꯕ ꯐꯪꯕꯁꯤꯁꯨ ꯑꯩꯈꯣꯏꯕꯨ ꯄꯨꯕꯤꯔꯤꯕ, ꯂꯝꯖꯤꯡꯕꯤꯔꯤꯕ, ꯇꯥꯛꯄꯤ ꯇꯝꯕꯤꯔꯤꯕ ꯏꯄꯥ ꯏꯄꯨꯒꯤ ꯂꯤꯡꯂꯝꯒ ꯀꯣꯟꯅꯅ ꯑꯩꯈꯣꯏꯕꯨ ꯈꯨꯠꯁꯝꯅꯅ ꯆꯠꯄꯤꯔꯤꯕ ꯑꯁꯤꯒꯨꯝꯕꯒꯤ ꯈꯨꯗꯣꯡꯆꯥꯕ ꯐꯪꯍꯜꯂꯤꯕ ꯁꯤ ꯈ꯭ꯋꯥꯏꯗꯒꯤ ꯍꯦꯟꯗꯣꯛ ꯊꯣꯏꯗꯣꯛꯄꯅꯤ ꯍꯥꯏꯅ ꯈꯜꯂꯤ꯫ ꯂꯣꯏꯅꯅ ꯉꯁꯤ ꯑꯩꯈꯣꯏꯒꯤ ꯑꯃꯔꯖꯥꯟꯒꯤ ꯃꯆꯥ ꯂꯣꯏꯁꯪꯒꯤ ꯁꯦꯀ꯭ꯔꯦꯇꯔꯤ ꯑꯃ ꯑꯣꯏꯅ ꯑꯩꯍꯥꯛꯅ ꯁꯨꯝ ꯁꯤꯟꯖ ꯂꯥꯡꯖꯗꯅ ꯑꯩꯈꯣꯏꯅ ꯍꯧꯖꯤꯛ ꯆꯠꯊꯔꯤꯕꯁꯤꯒꯤ ꯃꯅꯨꯡꯁꯤꯗ ꯌꯥꯝꯅ ꯅꯨꯡꯉꯥꯏꯇꯕ ꯐꯤꯕꯝ ꯑꯃ ꯑꯩꯈꯣꯏꯗꯁꯨ ꯂꯥꯛꯈꯤ, ꯍꯧꯖꯤꯛꯁꯨ ꯂꯩꯔꯤ꯫ ꯃꯐꯝꯗꯨꯗ ꯃꯗꯨꯅ ꯑꯩꯈꯣꯏꯗ ꯀꯔꯤ ꯗꯤꯕ꯭ꯂꯣꯞ ꯑꯣꯏꯕꯒꯤ ꯈꯨꯗꯣꯡꯆꯥꯕ ꯑꯩꯈꯣꯏꯕꯨ ꯏꯟꯗꯤꯀꯦꯠ ꯇꯧꯕ, ꯍꯥꯏꯕꯗꯤ ꯈꯪꯍꯟꯕ ꯑꯃ ꯐꯥꯎꯍꯟꯈꯤꯕꯁꯤ ꯀꯔꯤ ꯍꯥꯏꯅ ꯐꯥꯎꯍꯟꯈꯤ ꯍꯥꯏꯕꯗꯤ, ꯉꯁꯤ ꯑꯩꯈꯣꯏꯒꯤ ꯃꯩꯇꯩ ꯏꯆꯤꯟ ꯏꯅꯥꯎ ꯂꯩꯔꯤꯕ ꯈꯨꯗꯤꯡꯃꯛꯁꯤꯗ ꯃꯗꯨꯒꯤ ꯄꯣꯠꯊꯣꯛ, ꯃꯗꯨꯒꯤ ꯄ꯭ꯔꯗꯛꯇꯤꯚꯤꯇꯤꯗꯣ ꯑꯩꯈꯣꯏꯗ ꯂꯩꯇꯦ꯫ ꯃꯗꯨ ꯑꯩꯈꯣꯏ ꯊꯣꯛꯍꯟꯅꯤꯡꯉꯥꯏꯒꯤꯗꯃꯛꯇ ꯑꯩꯈꯣꯏ ꯁꯤꯟ ꯂꯥꯡꯕꯗ ꯆꯪꯁꯤꯟꯕ ꯑꯃ ꯆꯪꯉꯤ꯫ ꯃꯗꯨꯗꯤ ꯉꯁꯤ ꯆꯍꯤ 30ꯒꯤ ꯃꯈꯥꯗ ꯂꯩꯔꯤꯕ ꯍꯧꯒꯠꯂꯛꯏꯕ ꯏꯆꯤꯟ ꯏꯅꯥꯎꯁꯤꯡ ꯑꯁꯤꯒꯤ ꯃꯅꯨꯡꯗ ꯅꯤꯉꯣꯜ ꯑꯣꯏꯔꯁꯨ, ꯄꯤꯕꯥ ꯑꯣꯏꯔꯁꯨ, ꯃꯈꯣꯏ ꯈꯪꯕ ꯑꯃ ꯌꯥꯝꯅ, ꯍꯥꯏꯕꯗꯤ ꯍꯧꯔꯛꯂꯤꯕ ꯂꯥꯛꯏꯕ ꯖꯦꯅꯦꯔꯦꯁꯟꯁꯤꯅ ꯃꯁꯤ ꯈꯪꯕ ꯑꯃ ꯌꯥꯝꯅ ꯁꯤꯔꯤꯌꯁꯂꯤ ꯑꯣꯏꯅ ꯂꯧꯕ ꯑꯃ ꯆꯪꯉꯤ ꯍꯥꯏꯕꯁꯤ ꯑꯩꯍꯥꯛꯅ ꯄ꯭ꯔꯨꯐ ꯑꯗꯨꯒꯤ ꯅꯨꯃꯤꯠꯇꯨꯗ ꯐꯪꯉꯤ꯫ ꯍꯥꯏꯕꯗꯤ ꯏꯔꯥꯡꯁꯦ ꯊꯣꯛꯑꯕ ꯃꯇꯨꯡꯗ, ꯃꯅꯤꯄꯨꯔꯗ ꯊꯣꯛꯏꯕ, ꯀꯪꯂꯩꯄꯥꯛꯇ ꯊꯣꯛꯏꯕ ꯏꯔꯥꯡꯁꯤ ꯊꯣꯛꯂꯛꯑꯕ ꯃꯇꯨꯡꯗ ꯑꯩꯈꯣꯏꯅ ꯃꯤꯐꯝ ꯑꯃ ꯐꯝꯁꯤ ꯍꯥꯏꯅ ꯁꯤꯟ ꯂꯥꯡꯕꯗ ꯑꯦꯗꯤꯁꯅꯦꯜ DC, SDPO, ꯃꯐꯝꯗꯨꯒꯤ ꯀꯣꯟꯅꯅ OC, ꯀꯣꯟꯅꯅ ꯀꯨꯀꯤ ꯁꯝꯄ꯭ꯔꯗꯥꯏ ꯈꯔꯒ ꯑꯩꯈꯣꯏꯒꯤ ꯃꯩꯇꯩ ꯁꯝꯄ꯭ꯔꯗꯥꯏ ꯈꯔꯒ ꯐꯝꯃꯒ ꯑꯩꯈꯣꯏꯒꯤ ꯌꯥꯅꯕ ꯑꯃ ꯄꯨꯔꯛꯅꯕ, ꯍꯥꯏꯕꯗꯤ ꯄꯤꯁ ꯀꯃꯤꯇꯤ ꯑꯃ ꯁꯦꯝꯕꯒꯤ ꯊꯧꯔꯝ ꯑꯃ ꯄꯥꯡꯊꯣꯛꯈꯤ꯫ ꯌꯥꯝꯅ ꯐꯖꯅ ꯄꯥꯡꯊꯣꯛꯈꯤ, ꯃꯤ ꯌꯥꯝꯗꯅ, ꯏꯌꯥꯝ ꯌꯥꯝꯗꯅ ꯑꯃꯔꯥꯖꯥꯟ ꯑꯁꯤꯗ꯫ ꯃꯗꯨ ꯄꯥꯡꯊꯣꯛꯄꯗ ꯃꯥ ꯃꯥꯒꯤ ꯁꯦꯜꯐ ꯏꯟꯇ꯭ꯔꯣꯗ꯭ꯌꯨꯁ ꯇꯧꯔꯛꯑꯦ꯫ ꯁꯦꯜꯐ ꯏꯟꯇ꯭ꯔꯣꯗ꯭ꯌꯨꯁ ꯇꯧꯕꯁꯤꯗ ꯆꯍꯤ 19, 20ꯒꯨꯝꯕꯒꯤ ꯑꯉꯥꯡ ꯑꯃ, ꯍꯥꯏꯕꯗꯤ ꯃꯁꯥꯁꯤꯁꯨ ꯇꯥꯏꯐꯦꯠ ꯇꯥꯏ, ꯍꯥꯏꯕꯗꯤ ꯃꯍꯥꯛꯁꯦ ꯆꯥꯕ ꯊꯛꯄ ꯀꯌꯥ ꯃꯑꯣꯡ ꯆꯥꯗꯗꯅ ꯂꯥꯛꯄ ꯑꯣꯏꯕ꯭ꯔꯥ, ꯃꯗꯨꯒꯤ ꯇꯥꯟꯖꯥꯗꯨꯗ ꯃꯁꯥꯁꯨ ꯄꯥꯏ꯫ ꯑꯗꯨꯒ ꯃꯁꯥꯒꯤ ꯆꯍꯤꯁꯦ ꯆꯍꯤ 22ꯗꯒꯤꯅ 19ꯒꯤ ꯃꯅꯨꯡ ꯑꯗꯨꯋꯥꯏꯗ ꯂꯩꯔꯝꯒꯅꯤ ꯍꯥꯏꯅ ꯎꯕ ꯐꯪꯉꯤ꯫ ꯑꯩꯈꯣꯏꯅ ꯐꯝꯕ ꯀꯥꯟꯗ ꯃꯌꯥꯝꯁꯤ ꯔꯥꯎꯟ ꯇꯦꯕꯜꯗ ꯐꯝꯃꯤ꯫ ꯃꯇꯥꯡꯁꯤꯗ SDPO ꯌꯥꯎꯔꯤꯕꯅꯤ, ADC ꯌꯥꯎꯔꯤꯕꯅꯤ, ꯁꯤꯚꯤꯜ SDO, ꯑꯗꯨꯗꯒꯤ OC ꯌꯥꯎꯔꯤꯕꯅꯤ, ꯑꯗꯨꯒ ꯑꯩꯈꯣꯏꯒꯤ ꯃꯥꯏꯆꯧꯁꯤꯡ ꯍꯥꯏꯒꯗ꯭ꯔꯥ, ꯃꯐꯝꯗꯨꯒꯤ ꯂꯨꯆꯤꯡꯕꯁꯤꯡ ꯌꯥꯎꯔꯒ ꯐꯝꯕꯗ, ꯃꯤꯐꯝꯗꯨꯗ ꯃꯥꯅ ꯃꯁꯥ ꯃꯁꯥꯒꯤ ꯁꯦꯜꯐ ꯏꯟꯇ꯭ꯔꯣꯗ꯭ꯌꯨꯁ ꯇꯧꯕ ꯀꯥꯟꯗ, ꯑꯉꯥꯡꯗꯨꯅ ꯍꯧꯒꯠꯂꯒ ꯃꯁꯥꯒꯤ ꯁꯦꯜꯐ ꯏꯟꯇ꯭ꯔꯣꯗ꯭ꯌꯨꯁ ꯇꯧꯕ ꯀꯥꯟꯗ ꯍꯥꯏꯔꯛꯑꯦꯕ, "ꯑꯩꯁꯦ ꯁ꯭ꯄꯣꯛꯁꯄꯥꯔꯁꯟꯅꯤ, ꯑꯩꯒꯤ ꯄꯕ꯭ꯂꯤꯛ ꯁꯣꯁꯤꯌꯦꯜ ꯑꯦꯛꯇꯤꯚꯤꯇꯤꯁ ꯁ꯭ꯄꯣꯛꯁꯄꯥꯔꯁꯟꯅꯤ"꯫ ꯍꯥꯏꯔꯤꯕ ꯑꯉꯥꯡꯗꯨꯅ ꯀꯔꯤ ꯈꯪꯉꯝꯒꯅꯤ ꯍꯥꯏ? ꯆꯍꯤ 22ꯗꯒꯤꯅ 19ꯒꯤ ꯃꯅꯨꯡꯒꯤ ꯑꯉꯥꯡꯅꯤ꯫ ꯑꯗꯨꯅ ꯃꯥꯅ ꯍꯥꯏꯔꯤꯁꯦ, "ꯑꯩꯁꯦ ꯁꯣꯁꯤꯌꯦꯜ ꯑꯦꯛꯇꯤꯚꯤꯁꯀꯤ ꯁ꯭ꯄꯣꯛꯁꯄꯥꯔꯁꯟꯅꯤ, ꯋꯥ ꯉꯥꯡꯅꯅꯕꯒꯤꯗꯃꯛꯇ ꯑꯩꯁꯦ ꯂꯩꯖꯔꯤꯕꯅꯤ"꯫ ꯍꯥꯏꯕꯗꯤ ꯑꯗꯨꯒꯨꯝꯕ ꯊꯧꯗꯥꯡ, ꯊꯧꯅꯥ ꯄꯨꯊꯣꯛꯑꯒ ꯃꯣꯏꯁꯦ ꯐꯣꯡꯅ ꯍꯦꯛꯇ ꯑꯗꯨꯒꯨꯝꯕ, ꯍꯥꯏꯕꯗꯤ ꯑꯀꯥꯏꯕ ꯅꯠꯇ꯭ꯔꯒ ꯃꯣꯏꯅ ꯌꯥꯅꯤꯡꯕꯗꯨꯗ ꯈꯛꯇ ꯈꯣꯡꯊꯥꯡ ꯆꯠꯂꯒ ꯆꯪꯕ ꯉꯝꯕ ꯃꯤꯐꯝ ꯑꯃꯅꯤ, ꯃꯤꯔꯦꯞ ꯑꯃꯅꯤ ꯍꯥꯏꯅ ꯑꯗꯨꯃꯥꯏꯅ ꯐꯣꯡꯅ ꯍꯥꯏꯕ ꯉꯝꯕ ꯑꯗꯨꯒꯨꯝꯕ ꯃꯊꯧꯅꯥ ꯃꯅꯤꯡ ꯎꯠꯄ ꯉꯝꯕ ꯃꯤꯑꯣꯏ ꯑꯃꯅꯤ ꯍꯥꯏꯗꯅ ꯃꯍꯥꯛꯅ ꯍꯥꯏꯔꯤꯕꯅꯤ꯫ ꯑꯗꯨꯒ ꯇꯥꯟꯖꯥꯗꯨꯗ ꯑꯩꯈꯣꯏ ꯃꯩꯇꯩꯗꯤ ꯁꯣꯜꯂꯤ ꯍꯥꯏꯕ ꯅꯠꯇꯦ, ꯑꯗꯨꯕꯨ ꯑꯩꯈꯣꯏꯒꯤꯁꯨ ꯃꯁꯥ ꯃꯁꯥꯒꯤ ꯐꯝ ꯄꯥꯏꯕꯗꯨ ꯑꯩ ꯑꯗꯨ ꯇꯧꯖꯩ, ꯑꯗꯥ ꯇꯧꯖꯩ ꯍꯥꯏꯅ ꯍꯥꯏ꯫ ꯑꯣꯏꯔꯒꯁꯨ ꯑꯩꯅ ꯍꯥꯏꯅꯤꯡꯕꯗꯤ ꯁꯤꯅꯤ, ꯍꯥꯏꯔꯤꯕ ꯑꯉꯥꯡ ꯆꯍꯤ 22ꯒꯤ ꯃꯅꯨꯡꯗ ꯂꯩꯔꯤꯕ ꯑꯉꯥꯡꯗꯨꯅ ꯍꯥꯏꯔꯤꯕ, "ꯑꯩꯁꯦ ꯁꯣꯁꯤꯌꯦꯜ ꯑꯦꯛꯇꯤꯚꯤꯁ ꯁ꯭ꯄꯣꯛꯁꯄꯔꯁꯟꯅꯤ" ꯍꯥꯏꯔꯤꯁꯦ, ꯑꯩ ꯋꯥ ꯉꯥꯡꯕ ꯉꯝꯕ ꯃꯤꯑꯣꯏ ꯑꯃꯅꯤ ꯍꯥꯏꯅ ꯃꯁꯥꯕꯨ ꯁꯛ ꯇꯥꯛꯆꯔꯤꯕꯅꯤ꯫ ꯑꯗꯨꯒꯨꯝꯅ ꯑꯩꯈꯣꯏꯒꯤ ꯏꯆꯤꯟ ꯏꯅꯥꯎ ꯂꯩꯔꯤꯕ ꯍꯧꯔꯛꯏꯕ ꯖꯦꯅꯦꯔꯦꯁꯟꯁꯤꯗꯒꯤꯁꯨ ꯑꯩꯈꯣꯏ ꯊꯣꯛꯍꯟꯅꯤꯡꯉꯤ꯫ ꯃꯐꯝꯁꯤꯗꯒꯤ ꯑꯩꯈꯣꯏ ꯑꯥꯗꯁꯨ ꯀꯟꯅ ꯍꯣꯠꯅꯖꯩ꯫ ꯑꯗꯨꯅ ꯍꯥꯏꯕꯗꯤ ꯑꯩꯈꯣꯏ ꯂꯥꯟꯇꯥꯕ ꯈꯛꯇ ꯅꯠꯇꯅ, ꯑꯩꯈꯣꯏ ꯉꯥꯛꯅꯅꯕ ꯈꯛꯇꯅ, ꯑꯗꯨꯒꯨꯝꯕ ꯀꯌꯥꯁꯨ ꯑꯦꯛꯇꯤꯚꯤꯁꯁꯦ ꯑꯩꯈꯣꯏ ꯊꯣꯛꯇꯕ ꯌꯥꯗꯕ ꯇꯥꯟꯖꯥ ꯑꯃ ꯑꯣꯏꯔꯕꯅꯤ꯫ ꯑꯩꯈꯣꯏꯁꯦ ꯊꯦꯡꯉꯕꯅꯤ꯫ ꯍꯥꯏꯕꯗꯤ ꯑꯩꯈꯣꯏ ꯃꯌꯥꯝ ꯑꯃ ꯑꯣꯖꯥꯁꯤꯡꯅ ꯍꯥꯏꯈ꯭ꯔꯦ, ꯑꯩꯈꯣꯏ ꯄꯨꯟꯁꯤꯟꯕ ꯑꯃ ꯆꯪꯉꯤ, ꯑꯩꯈꯣꯏ ꯈꯪꯕ ꯑꯃ ꯆꯪꯉꯤ, ꯑꯩꯈꯣꯏ ꯄꯨꯟꯁꯤꯟꯕ ꯑꯃ ꯆꯪꯉꯤ, ꯑꯩꯈꯣꯏ ꯈꯪꯕ ꯑꯃ ꯆꯪꯉꯤ, ꯑꯩꯈꯣꯏ ꯄꯨꯟꯁꯤꯟꯕ ꯑꯃ ꯆꯪꯉꯤ, ꯑꯩꯈꯣꯏ ꯈꯪꯕ ꯑꯃ ꯆꯪꯉꯤ ꯍꯥꯏꯕ ꯁꯤꯒꯤ ꯋꯥꯐꯝꯁꯤꯒꯤ ꯃꯇꯨꯡ ꯏꯟꯅ ꯑꯩꯈꯣꯏ ꯍꯧꯒꯠꯂꯛꯏꯕ ꯅꯍꯥꯔꯣꯜ ꯑꯣꯏꯔꯤꯕ ꯏꯆꯤꯟ ꯏꯅꯥꯎ ꯍꯧꯔꯛꯂꯤꯕꯁꯤꯡꯁꯤ ꯌꯥꯝꯅ, ꯍꯥꯏꯕꯗꯤ ꯈꯪꯍꯧꯗꯅ ꯑꯩꯈꯣꯏꯁꯦ ꯀꯩꯗꯧꯉꯩ ꯃꯨꯠꯈꯤꯗꯕꯅꯣ ꯍꯥꯏꯕꯁꯤ ꯑꯗꯨꯐꯥꯎꯗ ꯑꯩꯈꯣꯏ ꯈꯜꯂꯛꯏꯕ ꯑꯣꯏꯔꯕꯗꯤ, ꯑꯩꯈꯣꯏ ꯍꯧꯔꯛꯏꯕ ꯏꯆꯤꯟ ꯏꯅꯥꯎꯁꯤꯡꯁꯤꯅ ꯃꯁꯤꯒꯤ ꯃꯈꯥ ꯇꯥꯕꯗ ꯀꯔꯤ ꯇꯧꯍꯧꯒꯗꯒꯦ ꯍꯥꯏꯕꯗꯨꯒꯨꯝꯕ ꯉꯁꯤ ꯂꯥꯛꯏꯕ ꯑꯉꯥꯡ ꯈꯔ ꯃꯈꯩꯗꯤ ꯂꯥꯛꯏ, ꯌꯥꯝꯅꯗꯤ ꯎꯕ ꯐꯪꯗꯦ, ꯑꯗꯨꯕꯨ ꯂꯥꯛꯍꯟꯅꯤꯡꯉꯤ꯫ ꯁꯤꯒꯨꯝꯕ ꯑꯩꯈꯣꯏꯒꯤ ꯏꯅꯥꯠꯀꯤ, ꯑꯗꯨꯒ ꯑꯩꯈꯣꯏ ꯏꯔꯩꯆꯥꯁꯤꯡꯒꯤ ꯋꯥꯐꯝ ꯊꯧꯗꯣꯛ ꯊꯣꯛꯄꯗꯀꯣ, ꯂꯩꯔꯤꯕ ꯂꯥꯏꯔꯤꯛ ꯂꯥꯏꯁꯨ ꯍꯩꯕ ꯑꯃꯁꯨꯡ ꯍꯩꯇꯕ ꯃꯁꯤ ꯊꯣꯏꯗꯣꯛꯄ ꯈꯟꯅꯅꯤꯡꯉꯥꯏ ꯂꯩꯇꯦ꯫ ꯍꯥꯏꯕꯗꯤ ꯑꯩ ꯏꯪꯒ꯭ꯔꯥꯖꯤ ꯍꯩ, ꯏꯪꯒ꯭ꯔꯥꯖꯤ ꯉꯥꯡꯉꯨ ꯌꯥꯏ, ꯀꯥꯏꯗꯦ꯫ ꯑꯩ ꯃꯩꯇꯩꯂꯣꯟ ꯍꯩ, ꯃꯩꯇꯩꯂꯣꯟ ꯉꯥꯡꯉꯨ ꯌꯥꯏ, ꯀꯥꯏꯗꯦ꯫ ꯕꯪꯒꯥꯂꯤ ꯍꯩ, ꯕꯪꯒꯥꯂꯤ ꯉꯥꯡꯉꯨ ꯌꯥꯏ, ꯀꯥꯏꯗꯦ꯫ ꯍꯤꯟꯗꯤ ꯈꯪꯉꯤ, ꯍꯤꯟꯗꯤꯗꯁꯨ ꯉꯥꯡꯉꯨ ꯌꯥꯏ, ꯀꯥꯏꯗꯦ꯫ ꯑꯗꯨꯒꯨꯝꯕ ꯃꯥꯏ ꯃꯥꯒꯤ ꯁꯕꯖꯦꯛ ꯑꯃꯃꯝ ꯃꯁꯤ ꯑꯩꯈꯣꯏ ꯌꯥꯝ ꯌꯥꯡꯅ ꯑꯩꯈꯣꯏ ꯈꯪꯖꯤꯟꯕ ꯑꯃ, ꯃꯁꯤꯒꯤ ꯄꯔꯥ ꯑꯃ ꯑꯩꯈꯣꯏ ꯍꯩꯖꯤꯟꯕ ꯑꯃ ꯌꯥꯝꯅ ꯗꯔꯀꯥꯔ ꯑꯣꯏꯔꯕ ꯍꯥꯏꯒꯗ꯭ꯔꯥ, ꯃꯊꯧ ꯇꯥꯔꯕ ꯑꯩꯈꯣꯏꯒꯤ ꯏꯊꯧꯗꯥꯡꯅꯦꯅ ꯂꯧꯖꯕ ꯃꯇꯝ ꯑꯃ ꯌꯧꯔꯕ ꯍꯥꯏꯕꯁꯤꯗꯤ ꯊꯦꯡꯉꯕꯅꯤ꯫ ꯑꯇꯩ ꯃꯌꯥꯝ ꯑꯃꯁꯨ ꯍꯥꯏꯅꯤꯡꯉꯥꯏ ꯂꯩꯔꯤ, ꯑꯣꯖꯥꯁꯤꯡꯗꯒꯤꯁꯨ ꯑꯁꯤꯁꯨ ꯇꯥꯁꯤ꯫ ꯑꯗꯨꯕꯨ ꯉꯁꯤ ꯃꯁꯤ ꯁꯨꯃꯥꯏꯅ ꯑꯩꯍꯥꯛꯅ ꯍꯥꯏꯕ ꯐꯪꯖꯕꯁꯤꯁꯨ ꯈ꯭ꯋꯥꯏꯗꯒꯤ ꯍꯦꯟꯅ ꯊꯣꯏꯗꯣꯛꯄ ꯑꯩꯒꯤꯗꯃꯛꯇꯗꯤ ꯌꯥꯝꯅ ꯍꯔꯥꯎꯅꯤꯡꯉꯥꯏ ꯑꯣꯏꯕ ꯑꯃꯗꯤ ꯄꯨꯟꯁꯤ ꯅꯨꯡꯁꯥꯡꯕ ꯑꯃ ꯊꯧꯗꯥꯡꯅꯤ ꯑꯃ ꯍꯥꯏꯅ ꯑꯩ ꯂꯧꯖꯩ꯫ ꯑꯗꯨꯒ ꯌꯥꯝꯅ ꯄꯥꯝꯕ ꯊꯧꯗꯥꯡꯅꯤ꯫ ꯃꯁꯤꯗ ꯑꯩꯈꯣꯏ ꯏꯃꯥ ꯏꯕꯦꯟꯁꯤꯡꯒꯤꯁꯨ ꯁꯔꯨꯛ ꯌꯥꯝ ꯆꯥꯎꯅ ꯂꯩ꯫ ꯑꯩꯅ ꯍꯥꯏꯖꯅꯤꯡꯕꯗꯤ ꯍꯧꯖꯤꯛ ꯍꯧꯖꯤꯛ ꯃꯅꯤꯄꯨꯔ ꯆꯤꯡ ꯂꯩꯕꯥꯛꯇ ꯊꯣꯛꯂꯤꯕ ꯈ꯭ꯋꯥꯏꯗꯒꯤ ꯅꯨꯡꯉꯥꯏꯇꯕ ꯁꯤꯒꯨꯝꯕ ꯊꯧꯗꯣꯛꯁꯦ ꯄ꯭ꯔꯖꯥ ꯃꯆꯥ ꯂꯣꯏꯁꯤꯟꯕꯒꯤ ꯅꯨꯡꯉꯥꯏꯇꯕ ꯐꯣꯡꯗꯣꯛꯄꯒ ꯂꯣꯏꯅ ꯂꯣꯏꯅꯅ ꯁꯤꯗꯩꯁꯤꯗ ꯑꯩꯈꯣꯏꯅ ꯀꯔꯤ ꯊꯧꯗꯥꯡ ꯀꯔꯤ ꯄꯥꯏꯈꯠꯀꯗꯒꯦ ꯍꯥꯏꯕꯁꯦ ꯃꯌꯥꯝ ꯇꯥꯟꯅꯃꯤꯟꯅꯔꯒ ꯀꯩꯗꯧꯕ ꯌꯥꯏ ꯍꯥꯏꯕꯗꯣ ꯃꯗꯨꯗꯨꯒ ꯈꯨꯗꯩ ꯃꯆꯥ ꯂꯣꯏꯁꯤꯟꯕ ꯁꯞꯄꯣꯔꯠ ꯇꯧꯖꯒꯅꯤ꯫ ꯂꯣꯏꯅ ꯂꯣꯏꯅꯅ ꯑꯩꯅ ꯍꯧꯖꯤꯛꯇ ꯑꯩꯈꯣꯏ ꯑꯣꯖꯥ ꯕꯤꯃꯣꯜꯅ ꯍꯥꯏꯕꯤꯔꯝꯕ ꯁꯤ ꯃꯇꯥꯡꯁꯤꯗꯤ ꯑꯩꯈꯣꯏꯒꯤ ꯌꯥꯝꯅ ꯑꯩꯈꯣꯏꯒꯤ ꯆꯤꯟ ꯌꯥꯝ ꯊꯧꯕ ꯑꯩꯈꯣꯏꯗ ꯂꯤꯗꯔꯁꯤꯞ ꯀ꯭ꯋꯥꯂꯤꯇꯤ ꯑꯩꯈꯣꯏꯗ ꯃꯊꯧ ꯇꯥꯏ꯫ ꯂꯣꯟꯗꯒꯤ ꯀꯔꯤꯗꯒꯤ ꯃꯩꯇꯩꯒꯤ ꯑꯁꯤꯒꯨꯝꯕ ꯑꯩꯈꯣꯏꯒꯤ ꯏꯅꯥꯠꯀꯤ ꯑꯣꯏꯕ ꯃꯤꯉꯣꯟꯗ ꯑꯩꯈꯣꯏꯅ ꯀꯔꯤ ꯍꯥꯏꯅ ꯃꯤꯅ ꯀꯣꯏꯁꯟ ꯇꯧꯔꯒ ꯀꯃꯥꯏꯅ ꯀꯔꯤ ꯍꯥꯏꯔꯒ ꯑꯩꯈꯣꯏꯅ ꯀꯟꯚꯤꯟꯁ ꯇꯧꯒꯅꯤ ꯍꯥꯏꯕꯁꯤꯒꯤ ꯌꯥꯝꯅ ꯗꯤꯁꯀ꯭ꯔꯥꯏꯕ ꯇꯧꯕ ꯉꯝꯕ ꯑꯗꯨꯒꯨꯝꯕ ꯑꯦꯅꯤ ꯀꯔꯤ ꯍꯥꯏꯇꯥꯔꯦ ꯃꯔꯝꯗ ꯐꯣꯡꯗꯣꯛꯄ ꯉꯝꯕ ꯑꯁꯤꯒꯤ ꯂꯤꯗꯔꯁꯤꯞ ꯀ꯭ꯋꯥꯂꯤꯇꯤ ꯑꯃ ꯑꯩꯈꯣꯏꯗ ꯁꯦꯝ ꯁꯥꯕꯒꯤ ꯃꯇꯥꯡ ꯑꯃ ꯌꯧꯔꯦ ꯍꯥꯏꯅ ꯑꯩ ꯈꯟꯖꯩ꯫ ꯃꯗꯨꯅ ꯑꯩꯅ ꯏꯃꯥ ꯏꯟꯗꯣꯟꯗ ꯑꯩꯅ ꯍꯥꯏꯖꯅꯤꯡꯉꯤꯁꯤ ꯍꯧꯔꯛꯄ ꯑꯉꯥꯡꯁꯤꯡꯗ ꯃꯁꯥꯒꯤ ꯂꯥꯏꯔꯤꯛ ꯇꯝꯕ ꯑꯣꯏꯇꯥꯔꯒꯁꯨ ꯑꯦꯠꯂꯤꯁ ꯃꯁꯥꯁꯦ ꯀꯤꯠꯄ ꯑꯃ ꯆꯪꯉꯤ꯫ ꯑꯗꯨ ꯅꯠꯇ꯭ꯔꯒꯗꯤ ꯑꯩꯈꯣꯏꯅ ꯉꯥꯡꯕ ꯊꯣꯛꯇ꯭ꯔꯒꯗꯤ ꯑꯗꯨꯛꯀꯤ ꯃꯇꯤꯛ ꯑꯩꯈꯣꯏꯒꯤ ꯀꯔꯤ ꯍꯥꯏꯇꯥꯔꯦ, ꯑꯩꯈꯣꯏ ꯑꯦꯛꯁꯄ꯭ꯂꯣꯔ ꯇꯧꯕ ꯉꯝꯗꯕ ꯃꯌꯥꯝꯗ ꯑꯩꯈꯣꯏꯅ ꯑꯩꯈꯣꯏꯁꯤ ꯀꯔꯤꯅꯣ ꯍꯥꯏ ꯁꯛ ꯇꯥꯛꯄ ꯉꯝꯗꯕ ꯑꯃ ꯑꯣꯏꯇꯥꯔꯒꯗꯤ ꯑꯩꯈꯣꯏꯒꯤ ꯑꯁꯣꯟꯕ ꯑꯃ ꯂꯥꯛꯀꯅꯤ꯫ ꯈꯪꯗꯦ, ꯑꯩꯗꯤ ꯁꯨꯃꯥꯏꯅ ꯉꯥꯡꯕꯁꯦ ꯑꯩꯗꯤ ꯍꯩꯖꯗꯦ꯫ ꯑꯗꯣ ꯍꯥꯏꯔꯤꯕ ꯄꯨꯝꯅꯃꯛꯇꯤ ꯑꯣꯖꯥꯁꯤꯡ ꯃꯌꯥꯝꯅ ꯂꯣꯏꯅ ꯍꯥꯏꯕꯤꯈ꯭ꯔꯦ꯫ ꯑꯗꯨ ꯃꯔꯨꯑꯣꯏꯅ ꯑꯩꯅ ꯃꯌꯥꯝꯗ ꯍꯪꯖꯅꯤꯡꯉꯤꯕꯁꯤꯗꯤ, ꯃꯩꯇꯩ ꯂꯩꯕꯥꯛꯇ ꯑꯋꯥ ꯑꯅꯥ ꯇꯥꯔꯤꯕꯁꯤ ꯃꯄꯥꯟꯗ ꯂꯩꯔꯤꯕ, ꯑꯁꯥꯝ ꯀꯁꯥꯔꯗ ꯂꯩꯔꯤꯕ ꯑꯩꯈꯣꯏ ꯈꯨꯗꯤꯡꯃꯛꯅ ꯀꯔꯤ ꯀꯔꯝ ꯇꯧꯔꯒ ꯀꯔꯤ ꯃꯇꯦꯡ ꯄꯥꯡꯕ ꯉꯝꯒꯗꯦ ꯍꯥꯏꯕꯁꯤ ꯑꯩꯈꯣꯏ ꯂꯝꯖꯤꯡ ꯈꯨꯂꯦꯟꯅ ꯃꯌꯥꯝꯗ ꯇꯥꯛꯄꯤꯔꯒ ꯑꯩꯈꯣꯏ ꯈꯪꯖꯒꯦ, ꯀꯩꯗꯧꯔ ꯐꯒꯅꯤ ꯍꯥꯏꯕꯁꯦ ꯃꯁꯤ ꯍꯥꯏꯔꯒ ꯉꯁꯤ ꯋꯥꯈꯜꯁꯦ ꯆꯔꯥꯡꯅꯕꯗꯤ ꯆꯔꯥꯡꯅꯕ ꯉꯥꯛꯇꯅꯤ꯫ ꯑꯩꯒꯤ ꯊꯪꯅꯕ ꯏꯪꯈꯣꯜꯗ ꯑꯗꯨꯝ ꯃꯩ ꯆꯥꯕ, ꯑꯗꯨꯒꯤ ꯊꯪꯅꯕꯗ ꯂꯩꯕ ꯑꯩꯅ ꯀꯔꯝꯍꯥꯏꯅ ꯆꯥꯅꯤꯡ ꯇꯥꯅ ꯂꯩꯕ ꯉꯝꯒꯅꯤ ꯍꯥꯏꯕꯒꯤ ꯐꯤꯕꯝꯗꯨꯅꯤ ꯉꯁꯤ ꯃꯤꯇꯩꯒꯤ ꯊꯃꯣꯏꯗ ꯉꯁꯤ ꯐꯥꯎꯔꯤꯕꯁꯦ꯫ ꯑꯩꯒꯤ ꯏ ꯃꯔꯤꯗ ꯑꯣꯏꯕꯒꯤ ꯉꯁꯤ ꯆꯤꯡꯗꯣꯟ ꯃꯥꯄꯜ ꯋꯥꯡꯃꯗ ꯊꯣꯛꯄ ꯊꯧꯗꯣꯛ ꯑꯁꯤ ꯄꯥꯎꯗꯝ ꯇꯥꯕꯗ ꯑꯩꯒꯤ ꯊꯃꯣꯏꯁꯦ ꯊꯛ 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 ꯅꯤꯛꯂꯤꯕꯁꯦ꯫ ꯑꯩꯒꯤ ꯏ ꯅꯠꯂꯝꯗ꯭ꯔꯒꯗꯤ ꯑꯩꯒꯤ ꯁꯝꯅꯕꯗ ꯏꯅꯥꯛꯇ ꯊꯣꯛꯑꯒꯁꯨ ꯁꯨꯃꯥꯏꯅ ꯊꯃꯣꯏꯁꯤ ꯅꯤꯛꯑꯝꯃꯣꯏꯅ ꯈꯜꯂꯤ꯫ ꯑꯗꯨꯕꯨ ꯑꯩꯈꯣꯏꯒꯤ ꯃꯤꯇꯩ ꯍꯥꯏꯕꯁꯤꯒꯤ ꯐꯨꯔꯨꯞ ꯑꯁꯤꯒꯤ ꯑꯔꯣꯏꯕ ꯄꯨꯡꯐꯝ ꯂꯥꯛꯂꯕ꯭ꯔꯥ, ꯇꯥꯟꯖꯥ ꯂꯥꯛꯂꯕ꯭ꯔꯥ ꯍꯥꯏꯕꯁꯤ ꯏꯇꯣꯝꯇ ꯍꯪꯕ ꯋꯥꯍꯪꯅꯤ꯫ ꯃꯔꯝꯗꯤ ꯋꯥꯔꯤꯒꯗꯣꯏꯁꯦ ꯀꯅꯥꯅꯣ, ꯈꯠꯅꯔꯤꯕꯁꯦ ꯈꯥꯝꯕꯤꯅꯕꯁꯦ ꯀꯅꯥꯅꯣ ꯍꯥꯏꯕꯗ ꯃꯤꯠ ꯎꯏꯁꯤꯟꯕꯗ ꯎꯕ ꯐꯪꯗꯦ꯫ ꯃꯤꯌꯥꯝꯒꯤ ꯃꯤꯠꯇ, ꯏꯄꯥ ꯏꯃꯥꯗꯤ ꯃꯈꯣꯏꯅꯤ, ꯃꯈꯣꯏꯅ ꯈꯥꯝꯕꯤꯅꯤ, ꯃꯈꯣꯏꯅ ꯆꯦꯟꯁꯤꯟꯕꯤꯔꯛꯀꯅꯤ ꯍꯥꯏꯕꯒꯤ ꯋꯥꯈꯜ ꯑꯃ ꯃꯌꯦꯛꯅ ꯇꯥꯔꯒꯁꯨ, ꯊꯥ ꯑꯃ ꯍꯦꯟꯅ ꯆꯠꯊꯈ꯭ꯔꯕ ꯉꯁꯤ ꯐꯥꯎꯕꯗ ꯃꯊꯛ ꯊꯣꯡꯕꯗꯒꯤ ꯋꯥꯍꯩ ꯑꯃ ꯐꯥꯎ, ꯑꯀꯟꯕ ꯋꯥꯍꯩ ꯑꯃ ꯐꯥꯎ ꯇꯥꯕ ꯐꯪꯗꯦ꯫ ꯍꯧꯖꯤꯛ ꯈꯨꯠꯇ ꯈꯨꯠꯂꯥꯏ ꯄꯥꯏꯗꯕ ꯏꯆꯝ ꯆꯝꯕ ꯑꯩꯈꯣꯏꯅ ꯇꯧꯒꯗꯕꯁꯦ ꯀꯔꯤꯅꯣ? ꯃꯤꯅ ꯃꯈꯨꯠꯇ ꯈꯨꯠꯂꯥꯏ ꯑꯐꯕ ꯄꯥꯏꯔꯒ ꯄꯜꯇꯣꯟ ꯄꯜꯇꯣꯟ ꯃꯤ ꯒ꯭ꯔꯨꯞ ꯒ꯭ꯔꯨꯞ ꯅꯥꯏꯅ ꯐꯨꯖꯟꯅꯔꯒ ꯑꯆꯦꯡꯕ ꯇꯥꯟꯖꯥ ꯌꯦꯡꯉꯒ ꯂꯥꯟꯗꯥꯔꯛꯄꯅꯤ꯫ ꯑꯩꯈꯣꯏꯅ ꯈꯨꯠꯇ ꯈꯨꯠꯂꯥꯏꯁꯨ ꯄꯥꯏꯗꯦ꯫ ꯃꯤꯆꯝ ꯑꯩꯈꯣꯏꯅ ꯃꯈꯣꯏ ꯂꯥꯛꯑꯒ ꯑꯩꯈꯣꯏꯅ ꯀꯔꯝꯍꯥꯏꯅ ꯃꯈꯣꯏꯒ ꯃꯥꯌꯣꯛꯅꯒꯅꯤ ꯍꯥꯏꯕꯁꯤ ꯑꯆꯧꯕ ꯋꯥꯍꯪꯅꯤ꯫ ꯑꯗꯨꯕꯨ ꯍꯥꯏꯅꯩ, "ꯆꯦꯛꯁꯤꯟꯅ ꯂꯩꯌꯨ, ꯆꯦꯛꯁꯤꯟꯅ ꯂꯩꯌꯨ"꯫ ꯀꯔꯝꯍꯥꯏꯅ ꯆꯦꯛꯁꯤꯟꯅ ꯂꯩꯒꯗꯣꯏꯅꯣ? ꯅꯨꯡꯉꯥꯏꯅ ꯃꯤꯑꯣꯏꯕꯒꯤ ꯑꯍꯤꯡꯗ ꯇꯨꯝꯐꯝ ꯇꯥꯔꯤꯉꯩ ꯃꯇꯝꯗ ꯅꯨꯡꯉꯥꯏꯅ ꯇꯨꯝꯊꯔꯤ ꯇꯥꯟꯖꯥꯗꯨꯗ ꯑꯃꯝꯕꯒꯤ ꯈꯨꯗꯣꯡꯆꯥꯕ ꯂꯧꯔꯒ ꯃꯈꯨꯠꯇ ꯈꯨꯠꯂꯥꯏ ꯑꯐꯕ ꯄꯥꯏꯔꯒ ꯃꯐꯝ ꯃꯔꯥꯡ ꯈꯪꯗꯅ ꯀꯥꯞꯁꯛꯅꯕ ꯅꯣꯡꯃꯩ ꯃꯔꯨꯗꯨꯕꯨ ꯂꯤꯠꯇꯨꯅ ꯀꯗꯥꯏꯗ ꯂꯤꯠꯀꯗꯧꯕꯅꯣ? ꯃꯁꯤ ꯑꯆꯧꯕ ꯋꯥꯍꯪꯅꯤ꯫ ꯍꯥꯏꯅꯩ, ꯃꯌꯥꯝꯅꯗꯤ ꯆꯦꯛꯁꯤꯟ ꯊꯧꯔꯥꯡ ꯈꯨꯟꯖꯥ ꯈꯨꯟꯖꯥ ꯄꯨꯟꯁꯤꯜꯂꯒ ꯅꯨꯄꯤ ꯑꯉꯥꯡꯁꯤꯡꯅ ꯁꯥꯐ ꯐꯗꯕ ꯃꯐꯝꯗ ꯊꯝꯃꯒ ꯅꯨꯄꯥꯁꯤꯡꯅ ꯍꯥꯏꯗꯤ ꯆꯥꯎꯉꯥ ꯉꯥꯛꯑꯒ ꯂꯩꯕꯅ ꯑꯩꯈꯣꯏꯒꯤ ꯏꯁꯥ ꯏꯁꯥ ꯀꯟꯖꯅꯕꯅꯤ ꯍꯥꯏꯅ꯫ ꯑꯗꯨꯕꯨ ꯈꯨꯟꯖꯥ ꯑꯃꯗ, ꯃꯤꯇꯩꯒꯤ ꯈꯨꯜ ꯑꯃꯗ ꯉꯁꯤ ꯂꯥꯏꯁꯦꯟꯁ ꯒꯟ 50 ꯐꯥꯅ ꯂꯩꯇꯦ꯫ ꯂꯥꯏꯁꯦꯟꯁ ꯒꯟ 5, 6, 7, 8, 10ꯗꯒꯤ ꯍꯦꯟꯅ ꯄꯥꯏꯗꯦ꯫ ꯄꯥꯏꯕꯒꯤ ꯈꯨꯗꯣꯡꯆꯥꯕꯁꯨ ꯂꯩꯇꯦ, ꯄꯥꯏꯒꯦꯁꯨ ꯈꯜꯂꯨꯗꯦ꯫ ꯍꯧꯖꯤꯛꯇꯤ ꯑꯩꯒꯤ ꯑꯔꯣꯏꯕ ꯇꯥꯟꯖꯥ ꯂꯥꯛꯑꯕꯅꯤꯅ ꯄꯥꯏꯅꯤꯡꯕ ꯇꯥꯟꯖꯥꯁꯤꯡꯗꯤ ꯐꯪꯗ꯭ꯔꯦ꯫ ꯀꯔꯝꯅ ꯇꯧꯒꯅꯤ? ꯍꯧꯖꯤꯛ ꯑꯩꯈꯣꯏ ꯊꯋꯥꯏ ꯄꯨꯔꯒ ꯆꯦꯟꯒꯗ꯭ꯔꯥ? ꯅꯠꯇ꯭ꯔꯒ ꯑꯩꯈꯣꯏ ꯃꯈꯣꯏꯒ ꯃꯥꯌꯣꯛꯅꯔꯒ ꯑꯩꯈꯣꯏ ꯊꯋꯥꯏ ꯊꯥꯒꯗ꯭ꯔꯥ ꯏꯔꯩꯕꯥꯛꯀꯤꯗꯃꯛꯇ? ꯃꯁꯤ ꯑꯆꯧꯕ ꯋꯥꯍꯪꯅꯤ꯫ ꯑꯗꯨꯉꯩ ꯑꯋꯥꯅ ꯆꯍꯤ 7 ꯈꯨꯟꯗꯥꯕ ꯃꯇꯝꯗ ꯃꯤꯇꯩ ꯃꯌꯥꯝ ꯑꯃ ꯀꯥꯏꯔꯒ ꯃꯅꯤꯄꯨꯔꯒꯤ ꯃꯄꯥꯟꯗ, ꯀꯪꯂꯩꯄꯥꯛꯀꯤ ꯃꯄꯥꯟꯗ ꯆꯦꯟꯈꯤꯕ ꯃꯤꯇꯩꯁꯤꯡ ꯑꯗꯨꯅ ꯍꯜꯂꯛꯑꯒ ꯑꯃꯨꯛ ꯏꯔꯝꯗꯝꯕꯨ ꯑꯃꯨꯛ ꯀꯜꯂꯒ ꯉꯁꯤ ꯃꯤꯇꯩ ꯍꯥꯏꯕ ꯐꯨꯔꯨꯞ ꯑꯁꯤ ꯃꯁꯤ ꯎꯕ ꯐꯪꯂꯛꯄꯅꯤ꯫ ꯑꯗꯨ ꯉꯁꯤ ꯑꯩꯈꯣꯏꯅ ꯃꯈꯣꯏꯒ ꯃꯥꯌꯣꯛꯅꯔꯒ, ꯈꯨꯠꯂꯥꯏ ꯌꯥꯎꯗꯕ ꯑꯩꯈꯣꯏꯅ ꯃꯥꯌꯣꯛꯅꯔꯒ ꯏꯔꯩꯕꯥꯛꯀꯤꯗꯃꯛꯇ ꯊꯋꯥꯏ ꯊꯥꯒꯗꯕꯅꯤꯅ ꯑꯩꯈꯣꯏ ꯊꯣꯡꯇꯦꯡ ꯅꯤꯡꯇꯥꯡ ꯄꯨꯝꯅꯃꯛ ꯂꯣꯏꯅ ꯇꯨꯝꯅ ꯍꯥꯠꯈ꯭ꯔꯒꯗꯤ ꯑꯩꯈꯣꯏ ꯃꯊꯪꯒꯤ ꯑꯁꯥ ꯀꯔꯝꯕꯅꯣ? ꯑꯃꯨꯛ ꯍꯟꯅ ꯑꯩꯈꯣꯏꯅ ꯍꯜꯂꯒ ꯏꯔꯩꯕꯥꯛꯀꯤ, ꯃꯈꯣꯏꯒꯤ ꯃꯈꯨꯠꯇꯒꯤ ꯏꯔꯩꯕꯥꯛ ꯀꯟꯅꯅꯕꯒꯤ ꯂꯥꯜꯂꯣꯡ ꯁꯤꯟꯒꯗꯕ ꯃꯈꯥ ꯇꯥꯕ ꯁꯛꯂꯣꯟ ꯁꯨꯔꯣꯟꯗꯣ ꯀꯗꯥꯏꯅꯣ? ꯍꯥꯏꯔꯤꯕ ꯋꯥꯍꯪꯁꯤꯡ ꯑꯁꯤꯅ ꯑꯩꯈꯣꯏꯗ ꯑꯁꯨꯛꯀꯤ ꯃꯇꯤꯛ ꯋꯥꯍꯜꯂꯤ, ꯑꯁꯨꯛꯀꯤ ꯃꯇꯤꯛ ꯆꯌꯦꯠꯅꯍꯜꯂꯤ꯫ ꯑꯗꯨꯅ ꯍꯥꯏꯔꯤꯕꯁꯤꯒꯤ ꯅꯥꯊꯩꯕ ꯍꯥꯏꯕꯁꯤ ꯌꯥꯝꯅ ꯂꯨꯕ ꯑꯃꯁꯨꯡ ꯑꯆꯧꯕ ꯀꯣꯏꯁꯟꯅꯤ꯫ ꯑꯗꯨꯕꯨ ꯊꯥ ꯑꯃ ꯆꯨꯞꯅ ꯃꯤꯍꯥꯠ ꯃꯤꯄꯨꯟ ꯇꯧꯔꯛꯄ, ꯌꯨꯝ ꯃꯩ ꯊꯥꯔꯛꯄ ꯃꯌꯥꯝ ꯑꯁꯤ ꯌꯣꯡꯒꯤ ꯇꯟ ꯌꯦꯟꯕꯒꯨꯝꯅ ꯐꯂꯥ ꯄꯥꯏꯔꯒ ꯉꯥꯏꯔꯒ ꯂꯩꯕ ꯃꯊꯛ ꯊꯣꯡꯕ ꯂꯩꯔꯤꯕ ꯃꯌꯥꯝꯁꯤꯡ ꯑꯁꯤꯒꯤ ꯃꯥꯏꯀꯩꯗꯒꯤ ꯇꯧꯒꯦ ꯍꯥꯏꯔꯒꯗꯤ ꯍꯞꯇꯥꯁꯨ ꯐꯥꯔꯣꯏ, ꯆꯌꯣꯜꯁꯨ ꯐꯥꯔꯣꯏ꯫ ꯑꯗꯨꯕꯨ ꯇꯧꯒꯦ ꯈꯟꯗꯕꯗꯒꯤꯅꯤ ꯍꯥꯏꯕꯁꯦ ꯑꯩꯒꯤ ꯊꯃꯣꯏ ꯇꯠꯇꯅ ꯍꯥꯏꯅꯤꯡꯉꯤ꯫ ꯃꯅꯤꯄꯨꯔꯗ ꯊꯣꯛꯑꯒꯁꯨ, ꯆꯤꯡꯅꯨꯡ ꯃꯄꯥꯟꯒꯤ ꯋꯥꯡꯃꯗ ꯍꯧꯖꯤꯛ ꯍꯧꯖꯤꯛ ꯊꯣꯛꯑꯒꯁꯨ, ꯑꯩꯈꯣꯏꯒꯤ ꯂꯝꯗꯝ ꯂꯩꯔꯤꯕ ꯖꯤꯔꯤꯕꯥꯝ ꯍꯥꯏꯕꯁꯦ ꯃꯅꯤꯄꯨꯔꯒꯤ ꯃꯅꯨꯡꯅꯤ, ꯆꯤꯡꯅꯨꯡ ꯃꯄꯥꯟꯒꯤ ꯋꯥꯡꯃꯗꯅꯤ꯫ ꯑꯗꯨ ꯑꯣꯏꯔꯁꯨ ꯑꯩꯈꯣꯏꯁꯨ ꯃꯩꯁꯥ ꯐꯪꯉꯤ꯫ ꯑꯍꯤꯡ ꯇꯨꯝꯕ ꯌꯥꯗꯦ ꯑꯩꯈꯣꯏ꯫ ꯉꯁꯤ ꯑꯍꯤꯡ ꯀꯔꯤ ꯊꯣꯛꯑꯒꯕ? ꯑꯩꯈꯣꯏꯒꯤ ꯑꯅꯛꯄ ꯑꯀꯣꯏꯕ ꯆꯤꯡꯌꯥ ꯇꯝꯌꯥꯗ ꯃꯈꯣꯏꯅ ꯇꯥꯕ ꯈꯨꯟ ꯈꯨꯟꯁꯤꯡꯗ ꯃꯈꯣꯏ ꯀꯥꯡꯕꯨꯗꯣ ꯂꯥꯛꯑꯒ ꯂꯩꯔꯦ ꯍꯥꯏꯕꯁꯤ ꯏꯃꯤꯠꯅ ꯎꯗ꯭ꯔꯒꯁꯨ ꯅꯥꯀꯣꯡꯅ ꯇꯥꯕꯁꯤꯒ ꯑꯩꯈꯣꯏꯁꯨ ꯆꯨꯝꯃꯝꯒꯅꯤ ꯍꯥꯏꯕꯁꯦ ꯑꯩꯈꯣꯏ ꯈꯜꯂꯤ꯫ ꯑꯗꯨꯕꯨ ꯈ꯭ꯋꯥꯏꯗꯒꯤ ꯂꯨꯔꯤꯕꯗꯤ ꯑꯩꯈꯣꯏꯕꯨ ꯉꯥꯛꯄꯤ ꯁꯦꯟꯕꯤꯅꯕ ꯂꯥꯛꯄ ꯃꯥꯟꯕ ꯁꯤꯐꯥꯏ ꯀꯥꯡꯕꯨ ꯃꯌꯥꯝ ꯑꯃ ꯃꯈꯣꯏꯒ ꯂꯧꯇꯨꯅꯩ ꯍꯥꯏꯕꯒꯤ, ꯑꯩꯈꯣꯏꯗ ꯑꯣꯟꯁꯤꯜꯂꯒ ꯅꯣꯡꯃꯩ ꯆꯤꯡꯗꯣꯟꯗ ꯑꯩꯈꯣꯏꯗ ꯑꯣꯟꯁꯤꯜꯂꯛꯂꯤ ꯍꯥꯏꯕꯒꯤ, ꯑꯩꯈꯣꯏꯒꯤ ꯌꯨꯝ ꯃꯀꯩ ꯃꯩ, ꯃꯣꯏꯒꯤ ꯃꯃꯥꯡꯗ ꯃꯩ ꯊꯥ ꯐꯥꯎꯗ ꯃꯈꯣꯏꯅ ꯀꯔꯤꯝꯇ ꯇꯧꯗꯅ ꯅꯣꯡꯃꯩ ꯄꯥꯏꯔꯒ ꯂꯦꯞꯄꯒ ꯌꯦꯡꯕꯒꯤ ꯃꯑꯣꯡꯗ ꯂꯩꯕ ꯑꯁꯤ ꯊꯥ ꯑꯃ ꯐꯥꯔꯦ ꯇꯥꯁꯜꯂꯛꯏꯁꯦ꯫ ꯍꯥꯏꯔꯤꯕꯁꯤꯡꯁꯦ ꯑꯁꯨꯝ ꯑꯁꯨꯝ ꯆꯠꯊꯔꯛꯄ ꯇꯥꯔꯒꯗꯤ ꯈꯨꯠꯂꯥꯏ ꯌꯥꯎꯗꯕ ꯃꯤꯆꯝ ꯑꯃꯗꯤ ꯑꯗꯨꯝ ꯏꯃꯥ ꯂꯩꯕꯥꯛꯀꯤꯗꯃꯛꯇ ꯃꯥꯏꯔꯣꯡ ꯌꯥꯎꯔꯕ ꯄꯨꯝꯅꯃꯛ ꯂꯣꯏ ꯇꯨꯕ ꯇꯥꯕꯅꯤ꯫ ꯃꯁꯤ ꯑꯆꯧꯕ ꯋꯥꯍꯪꯅꯤ꯫ ꯑꯗꯨꯅ ꯉꯔꯥꯡ ꯉꯔꯥꯡꯃꯛ ꯁꯨꯒꯅꯨ ꯍꯥꯏꯕ ꯃꯐꯝ ꯑꯁꯤꯗ MLA ꯑꯍꯨꯝ ꯂꯩꯅ ꯂꯩꯅ ꯊꯪꯅꯕ ꯃꯐꯝꯗ ꯁꯦꯔꯧ ꯍꯥꯏꯕꯗꯨ, ꯑꯗꯨꯒ MLAꯒꯤ ꯔꯟꯖꯤꯠꯀꯤ ꯃꯌꯨꯝ ꯌꯥꯎꯅ ꯌꯨꯝ ꯆꯅꯤꯔꯣꯝ ꯃꯩ ꯅꯨꯡꯗꯥꯡ ꯄꯨꯡ 9:30 ꯇꯥꯕꯗ ꯃꯩ ꯊꯥꯈꯤꯕ꯫ ꯑꯁꯥꯝ ꯔꯥꯏꯐꯜ ꯀꯥꯡꯕꯨꯁꯤꯡꯅ ꯃꯇꯦꯡ ꯄꯥꯡꯉꯨ ꯍꯥꯏꯕꯗ ꯃꯈꯣꯏꯅ ꯌꯥꯗꯕ ꯂꯩꯈꯣꯡ ꯂꯩꯕ, ꯁ꯭ꯇꯦꯠ ꯐꯣꯔꯁ ꯈꯔꯗꯨꯅ ꯈꯨꯠꯁꯨ ꯈꯨꯠꯂꯥꯏ ꯃꯇꯤꯛ ꯆꯥꯗꯕꯗꯒꯤ ꯃꯈꯣꯏꯅ ꯃꯄꯨꯡ ꯐꯥꯅ ꯃꯥꯌꯣꯛꯅ ꯉꯝꯗꯕꯒꯤ ꯄꯥꯎ ꯇꯥꯕꯗ ꯑꯩꯈꯣꯏꯒꯤ ꯍꯣꯔꯦꯟꯗꯤ ꯀꯔꯤ ꯊꯣꯛꯂꯛꯀꯕ ꯍꯥꯏꯕꯁꯤ ꯑꯃꯨꯛ ꯊꯃꯣꯏꯗ ꯌꯥꯝꯅ ꯋꯥꯏ꯫ ꯑꯗꯨꯅ ꯍꯧꯖꯤꯛ ꯑꯩꯈꯣꯏ ꯁꯤꯗ ꯊꯣꯛꯇ꯭ꯔꯒꯁꯨ ꯑꯥꯗ ꯊꯣꯛꯏꯕ ꯀꯥꯡꯕꯨꯁꯤꯡ ꯑꯗꯨꯒꯤ ꯆꯥꯅꯕ ꯊꯛꯅꯕ ꯈꯖꯤꯛ ꯈꯔ ꯑꯩꯈꯣꯏꯅ ꯑꯉꯝꯕ ꯈꯔ ꯁꯤꯗꯩ ꯃꯇꯦꯡ ꯄꯥꯡꯕ ꯍꯥꯏꯁꯤꯃꯗꯤ ꯑꯩꯈꯣꯏꯅ ꯇꯧꯒꯗꯕ ꯊꯧꯗꯥꯡꯅꯤ ꯍꯥꯏꯅ ꯑꯩ ꯃꯌꯥꯝꯗ ꯊꯝꯖꯅꯤꯡꯉꯤ꯫ ꯑꯗꯨꯒ ꯆꯥꯛꯏꯕ ꯃꯩ ꯑꯁꯤ ꯃꯨꯊꯠꯄꯗꯤ ꯃꯤꯆꯝꯅꯗꯤ ꯉꯝꯒꯅꯤ ꯍꯥꯏꯕꯁꯤ ꯊꯥꯖꯗꯦ꯫ ꯑꯩꯒꯤ ꯋꯥꯈꯜꯗꯗꯤ ꯃꯁꯤꯗꯤ ꯃꯩ ꯃꯨꯊꯠꯅꯕ ꯄꯥꯏꯔꯤꯕ ꯁꯛꯇꯤ ꯆꯨꯛꯂꯤ ꯄꯥꯏꯔꯤꯕ ꯃꯈꯣꯏꯅ ꯍꯧꯖꯤꯛ ꯐꯥꯎꯕꯗ ꯃꯈ꯭ꯋꯥꯡ ꯃꯦꯜꯂꯒ ꯌꯦꯡꯕꯒꯤ ꯃꯑꯣꯡꯗ ꯂꯩꯕ ꯑꯃꯈꯛ ꯑꯩꯈꯣꯏꯅ ꯑꯣꯕꯖꯥꯔꯚꯦꯁꯟꯗ ꯑꯩꯈꯣꯏꯅ ꯑꯗꯨꯝ ꯑꯃꯨꯛ ꯐꯪꯉꯤ꯫ ꯃꯁꯤ ꯀꯔꯤꯒꯤꯅꯣ, ꯃꯅꯨꯡꯗ ꯀꯔꯤ ꯑꯔꯣꯟꯕ ꯏꯔꯥ ꯂꯩꯕꯅꯣ ꯍꯥꯏꯕꯁꯤ ꯊꯃꯣꯏꯗ ꯇꯠ ꯇꯠ ꯅꯝꯕ ꯋꯥꯐꯝꯅꯤ꯫ ꯑꯗꯨꯅ ꯍꯥꯏꯔꯤꯕ ꯍꯧꯖꯤꯛ ꯊꯣꯛꯏꯕ ꯑꯋꯥ ꯑꯅꯥ ꯇꯥꯔꯤꯕꯁꯤ ꯑꯩꯈꯣꯏ ꯁꯣꯝꯗ ꯊꯣꯛꯑꯗꯤ ꯑꯩꯈꯣꯏ ꯀꯔꯝꯅ ꯆꯦꯛꯁꯤꯟ ꯊꯧꯔꯥꯡ ꯂꯧꯒꯅꯤ ꯍꯥꯏꯕꯁꯤ ꯑꯩꯈꯣꯏꯒꯤ ꯂꯩꯔꯤꯕ ꯈꯨꯟꯗ ꯃꯈꯣꯏꯒꯤ ꯑꯦꯇꯦꯝꯗꯤ ꯃꯤꯇꯩꯁꯤꯗꯅꯤ ꯑꯇꯝꯅꯅ ꯇꯧꯔꯛꯄꯁꯤ꯫ ꯑꯗꯨꯒꯤ ꯃꯅꯤꯄꯨꯔꯗ ꯂꯩꯕ ꯃꯤꯇꯩꯁꯦ ꯑꯇꯝꯅꯅ ꯇꯧꯔꯛꯄ ꯃꯈꯣꯏꯅ ꯂꯥꯛꯁꯤꯟꯕ ꯉꯝꯃꯒꯗꯤ ꯄꯥꯟ ꯃꯅꯤꯄꯨꯔꯗ ꯇꯥꯕ ꯃꯤꯇꯩꯁꯤꯡꯁꯨ ꯃꯈꯣꯏ ꯃꯤꯠꯌꯦꯡ ꯌꯦꯡꯉꯣꯏ ꯍꯥꯏꯅꯤꯡꯉꯥꯏ ꯂꯩꯇꯦ꯫ ꯃꯁꯤ ꯑꯩꯈꯣꯏꯒꯤ ꯆꯥꯎꯔꯕ ꯑꯩꯈꯣꯏꯒꯤ ꯊꯃꯣꯏꯗ ꯍꯪꯕ ꯋꯥꯍꯪꯅꯤ꯫ ꯑꯗꯨꯅ ꯂꯩꯕꯥꯛ ꯃꯤꯌꯥꯝꯒꯤ ꯃꯃꯥꯡꯗꯗꯤ ꯃꯈꯣꯏꯒꯤ ꯋꯥꯍꯧꯁꯦ ꯑꯗꯨꯅꯤ ꯍꯥꯏꯅ ꯑꯃꯈꯛ ꯄꯨꯊꯣꯛꯑꯒꯁꯨ, ꯑꯗꯨꯕꯨ ꯑꯩꯈꯣꯏꯅ ꯊꯦꯡꯅꯕ, ꯑꯩꯈꯣꯏꯅ ꯏꯁꯥꯒꯤ ꯑꯣꯏꯕ ꯋꯥꯈꯜꯂꯣꯟꯗ ꯅꯠꯇ꯭ꯔꯒ ꯑꯦꯛꯁꯄꯥꯔꯠ ꯃꯌꯥꯝꯅ ꯄꯨꯊꯣꯔꯛꯄ ꯅꯩꯅꯔꯛꯄꯒꯤ ꯃꯇꯨꯡ ꯏꯟꯅꯗꯤ ꯆꯥꯎꯔ ꯆꯥꯎꯔꯕ ꯀꯤꯅꯤꯡꯉꯥꯏ ꯑꯣꯏꯕ ꯃꯔꯝ ꯑꯍꯨꯝ ꯃꯔꯤ ꯃꯅꯨꯡꯗ ꯍꯨꯟꯗꯣꯛꯇꯨꯅ ꯂꯩꯕ, ꯃꯄꯥꯟꯗ ꯄꯨꯊꯣꯛꯑꯗꯤ ꯑꯥꯏꯟꯒꯤ ꯊꯣꯡꯗꯗꯤ ꯌꯥꯗꯕ ꯑꯗꯨꯒꯨꯝꯕ ꯄꯣꯠꯁꯨ ꯈꯔ ꯑꯗꯨꯝ ꯌꯥꯎꯕ ꯑꯩꯈꯣꯏꯅ ꯑꯗꯨꯝ ꯊꯦꯡꯅꯩ꯫ ꯃꯁꯤꯅꯤ ꯑꯩꯈꯣꯏ ꯈ꯭ꯋꯥꯏꯗꯒꯤ ꯂꯨꯔꯤꯕ꯫ ꯂꯨꯔꯤꯕꯗꯤ ꯑꯩꯈꯣꯏꯕꯨ ꯉꯥꯛꯄꯤꯒꯗꯕ, ꯀꯟꯕꯤꯒꯗꯕ, ꯄꯥꯎꯈꯨꯝ ꯄꯤꯒꯗꯕ ꯀꯥꯡꯕꯨ ꯈꯔꯇꯪꯁꯤꯅ ꯂꯩꯊꯣꯛꯑꯒ ꯂꯩꯕꯒꯤ ꯃꯑꯣꯡ ꯑꯁꯤꯗꯅꯤ ꯑꯩꯈꯣꯏꯅ ꯍꯧꯖꯤꯛ ꯃꯤꯇꯩꯒꯤ ꯈꯨꯟꯅꯥꯏꯁꯦ ꯃꯊꯪꯒꯤ ꯖꯦꯅꯦꯔꯦꯁꯟꯁꯦ ꯀꯔꯝ ꯇꯧꯕ ꯍꯥꯏꯅ ꯑꯩꯈꯣꯏꯅ ꯍꯧꯖꯤꯛ ꯊꯃꯣꯏꯗ ꯇꯨꯝꯕ ꯆꯥꯕ ꯈꯪꯗ꯭ꯔꯤ꯫ ꯑꯗꯨꯅ ꯑꯩꯁꯨ ꯌꯥꯝ ꯁꯥꯡꯅꯗꯤ ꯉꯥꯡꯖꯔꯔꯣꯏ꯫ ꯃꯤꯇꯩ ꯑꯃ ꯑꯣꯏꯅ ꯃꯤꯇꯩ ꯂꯩꯕꯥꯛꯇ ꯑꯥꯗ ꯍꯧꯖꯤꯛ ꯍꯧꯖꯤꯛ ꯆꯥꯛꯏꯕ ꯃꯩꯁꯦ ꯑꯩꯒꯤ ꯊꯃꯣꯏꯗꯁꯨ ꯆꯥꯛꯏ ꯍꯥꯏꯕꯁꯤ ꯃꯌꯥꯝꯗ ꯑꯩꯅ ꯊꯝꯖꯔꯤ꯫ ꯑꯗꯨꯒ ꯑꯩꯈꯣꯏꯒꯤ ꯃꯤꯇꯩ ꯏꯅꯥꯎ ꯃꯐꯝ ꯈꯨꯗꯤꯡꯃꯛꯇꯒꯤ ꯑꯉꯝ ꯑꯉꯝꯕ ꯑꯩꯈꯣꯏꯅ ꯃꯇꯦꯡ, ꯑꯩꯈꯣꯏꯅ ꯑꯉꯝ ꯑꯉꯝꯕ ꯃꯇꯦꯡ ꯈꯔ ꯈꯔ ꯑꯩꯈꯣꯏꯅ ꯇꯧꯁꯤ ꯍꯥꯏꯕꯁꯤ ꯃꯌꯥꯝꯗ ꯊꯝꯖꯔꯒ ꯑꯩ ꯃꯌꯥꯝꯗꯒꯤ ꯋꯥꯔꯣꯏꯁꯤꯟ꯫ ꯊꯥꯒꯠꯆꯔꯤ꯫ ꯃꯩꯁꯅꯥꯝ ꯏꯕꯣꯇꯣꯟ ꯃꯩꯇꯩ, ꯖꯤꯔꯤꯃꯁꯥ ꯂꯣꯏꯁꯪ, ꯌꯥꯝꯅ ꯃꯔꯤꯛ ꯆꯨꯝꯕ ꯋꯥꯐꯝ ꯊꯝꯕꯤꯔꯝꯕꯒꯤꯗꯃꯛ ꯑꯃꯨꯛ ꯍꯟꯅ ꯏꯀꯥꯏ ꯈꯨꯝꯅꯕ ꯎꯠꯆꯔꯤ꯫ ꯊꯥꯒꯠꯆꯔꯤ꯫